ꯊꯣꯏꯕꯤ ꯀꯩꯁꯥꯝꯅ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯄꯥꯈꯪꯒꯤ ꯌꯨꯝꯗ ꯚꯨꯠ ꯊꯥꯖꯤꯟꯕꯤ ꯅꯨꯄꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯊꯥꯏꯅ ꯃꯃꯥꯡꯉꯩꯗ ꯈꯨꯜ ꯂꯩꯀꯥꯏ ꯑꯃꯗ ꯏꯕꯣꯄꯤꯁꯛ ꯀꯧꯕ ꯌꯥꯝꯅ ꯍꯩꯕ ꯃꯥꯏꯕ ꯍꯅꯨꯕ ꯑꯃ ꯂꯩꯔꯝꯃꯤ꯫ ꯃꯥꯒꯤ ꯃꯁꯨ ꯃꯌꯥꯝꯒꯤ ꯃꯅꯨꯡꯗ ꯇꯦꯕꯤ ꯀꯧꯕꯤ ꯃꯁꯨ ꯅꯨꯄꯤ ꯑꯃꯁꯨ ꯂꯩꯔꯝꯃꯤ꯫ ꯇꯦꯕꯤ ꯃꯇꯝ ꯄꯨꯝꯕ ꯃꯄꯨꯒꯤ ꯃꯅꯥꯛꯇ ꯑꯗꯨꯃꯛ ꯂꯩ꯫ ꯃꯄꯨꯅꯁꯨ ꯇꯦꯕꯤꯕꯨ ꯌꯥꯝꯅ ꯂꯨꯅ ꯇꯧꯖꯩ꯫ ꯏꯕꯣꯄꯤꯁꯛꯅ "ꯏꯁꯨ ꯇꯦꯕꯤ." "ꯍꯥꯎ ꯄꯨꯄꯨ, ꯑꯩ ꯁꯤꯗ ꯂꯩꯌꯦ꯫ ꯄꯨꯄꯨ ꯍꯜꯂꯛꯑꯕꯣ?" "ꯍꯣꯏꯅꯦ, ꯄꯨꯄꯨ ꯍꯜꯂꯛꯑꯦꯅꯦ꯫ ꯏꯁꯦ ꯀꯕꯣꯛꯁꯤꯡꯁꯦ ꯃꯌꯥꯝꯗ ꯌꯦꯜꯂꯒ ꯆꯥꯃꯤꯟꯅꯧ." "ꯑꯁ ꯍꯥꯎꯅꯤꯍꯦ, ꯌꯥꯝꯅꯁꯨ ꯌꯥꯝꯃꯤ꯫ ꯄꯨꯄꯨ, ꯁꯤꯕꯨ ꯀꯥꯏꯗꯩꯅꯣ?" "ꯄꯨꯄꯨꯅ ꯂꯥꯏ ꯈꯨꯔꯨꯝꯐꯝꯗꯒꯤꯅꯤꯅꯦ." "ꯆꯠꯂꯣ, ꯌꯦꯟꯅꯔꯒ ꯆꯥꯃꯤꯟꯅꯔꯨꯔꯣ ꯍꯥꯟꯅ." "ꯍꯣꯏ ꯄꯨꯄꯨ, ꯑꯆꯧꯕꯁꯦ ꯑꯩ ꯆꯥꯒꯦ." ꯅꯨꯃꯤꯗꯥꯡ ꯋꯥꯏꯔꯝ ꯍꯦꯛ ꯌꯧꯕꯒ ꯏꯕꯣꯄꯤꯁꯛꯅ "ꯏꯆꯥ ꯏꯃꯧꯁꯥ, ꯅꯣꯏꯅ ꯇꯧꯒꯗꯕ ꯊꯕꯛ ꯏꯪꯈꯥꯡꯁꯤꯡꯗꯣ ꯁꯠ ꯇꯧꯅꯔꯒ ꯏꯃꯨꯡꯗ ꯂꯩꯅꯧ꯫ ꯏꯄꯥ ꯉꯁꯤꯗꯤ ꯃꯤ ꯊꯕꯛ ꯇꯧꯒꯦ꯫ ꯏꯁꯨꯁꯤꯡꯗꯣ ꯁꯨꯔꯕ꯭ꯔꯥ ꯌꯦꯡꯉꯨ꯫ ꯊꯣꯡꯒꯥ ꯋꯥꯡꯕ ꯑꯃꯠꯇ ꯊꯣꯛꯄ ꯌꯥꯗꯦꯀꯣ." ꯃꯃꯧꯁꯤꯡꯅ "ꯑꯩꯈꯣꯏ ꯄꯥꯕꯁꯦ ꯚꯨꯠ ꯑꯃꯨꯛ ꯁꯥꯟꯅꯗꯧ ꯃꯥꯜꯂꯦ꯫ ꯊꯕꯛ ꯏꯪꯈꯥꯡꯁꯤꯡꯁꯦ ꯁꯠ ꯂꯣꯏꯁꯤꯟꯁꯤꯍꯦ." ꯃꯧ ꯑꯍꯜꯗꯨꯅ "ꯑꯉꯥꯡꯁꯤꯡꯗꯣ ꯍꯥꯟꯅ ꯃꯨꯛꯇ ꯀꯧꯁꯤꯜꯂꯨꯅꯦꯍꯦ." ꯃꯧꯁꯤꯡꯗꯨꯅ ꯊꯕꯛ ꯏꯪꯈꯥꯡ ꯂꯣꯏꯁꯤꯟꯅꯕ ꯑꯉꯥꯡꯈꯩ ꯀꯧꯁꯤꯟꯗꯨꯅ ꯏꯃꯨꯡꯗꯒꯤ ꯍꯦꯜꯍꯟꯗꯅꯕ ꯇꯧꯔꯝꯃꯤ꯫ ꯇꯦꯕꯤꯗꯤ ꯃꯄꯨꯒꯤ ꯃꯅꯥꯛꯇ ꯑꯗꯨꯃꯛ ꯂꯩ, ꯀꯤꯕꯁꯨ ꯈꯪꯗꯦ꯫ ꯑꯗꯨꯒ ꯃꯥꯏꯕ ꯏꯕꯣꯄꯤꯁꯛꯅ ꯇꯧꯗꯣꯔꯤꯕꯁꯤ ꯃꯥꯒ ꯍꯥꯟꯅ ꯄꯥꯈꯪ ꯑꯣꯏꯔꯤꯉꯩ ꯄꯨꯟꯁꯤꯗ ꯌꯥꯝꯅ ꯂꯨꯅ ꯇꯤꯟꯅꯔꯝꯕ ꯃꯃꯥꯟꯅꯕ ꯑꯃꯒꯤ ꯃꯌꯨꯝꯗ ꯚꯨꯠ ꯊꯥꯖꯤꯟꯗꯅꯕꯅꯤ꯫ ꯀꯔꯤꯒꯤꯅꯣ ꯍꯥꯏꯕꯗ ꯏꯕꯣꯄꯤꯁꯛꯅ ꯌꯥꯝꯅ ꯅꯨꯡꯁꯤꯖꯕ ꯅꯨꯄꯤ ꯑꯃ ꯃꯃꯥꯟꯅꯕꯗꯨꯅ ꯄꯥꯎꯖꯦꯟꯕꯤꯕ ꯁꯥꯔꯒ ꯃꯃꯥꯟꯅꯕꯗꯨꯒ ꯑꯣꯏꯅ ꯅꯨꯡꯁꯤꯅꯔꯒ ꯂꯨꯍꯣꯡꯈꯤꯕꯗꯒꯤ ꯃꯥꯏꯕ ꯏꯕꯣꯄꯤꯁꯛꯅ ꯃꯃꯥꯟꯅꯕ ꯑꯗꯨ ꯑꯗꯨꯃꯛ ꯁꯤꯡꯗꯨꯅ ꯂꯩꯈꯤꯕꯒꯤꯅꯤ꯫ ꯏꯕꯣꯄꯤꯁꯛꯅ "ꯑꯩꯁꯦ ꯇꯨꯃꯤꯟꯅ ꯂꯩꯔꯒꯦꯅ ꯈꯜꯂꯝꯕꯅꯤ꯫ ꯃꯣꯏ ꯃꯇꯩ ꯃꯅꯥꯎꯗꯨꯅ ꯀꯤꯒꯠꯂꯒ ꯂꯝꯕꯤꯗ ꯊꯣꯛꯂꯛꯄꯗꯣ ꯍꯦꯛ ꯎꯕꯗꯅꯤ ꯈꯣꯏꯗꯧꯁꯦ ꯕꯤꯔꯤ ꯍꯦꯛꯇ ꯁꯧꯒꯠꯂꯛꯄ꯫ ꯑꯗꯨꯅꯉꯁꯤꯗꯤ ꯈꯪꯗꯦꯅ ꯃꯣꯏ ꯃꯇꯩ ꯃꯅꯥꯎꯗꯣ." ꯇꯦꯕꯤꯅ "ꯄꯨꯄꯨ, ꯚꯨꯠ ꯀꯧꯗꯣꯏꯔꯣ?" "ꯀꯧꯔꯒꯅꯦ ꯃꯤꯉꯣꯟꯗ ꯊꯥꯖꯤꯟꯒꯦ꯫ ꯅꯪꯕꯨ ꯀꯤꯗ꯭ꯔꯣ? ꯅꯃꯥꯒꯤ ꯃꯅꯥꯛꯇ ꯂꯩꯔꯨꯆꯣꯗꯅ." "ꯀꯤꯗꯦꯗ ꯄꯨꯄꯨ ꯑꯩꯗꯤ." "ꯄꯨꯄꯨꯅ ꯀꯣꯏꯁꯤꯟꯕ ꯃꯐꯝꯁꯤꯗꯒꯤ ꯍꯦꯟꯗꯣꯛꯀꯅꯨꯀꯣ꯫ ꯄꯨꯄꯨ ꯃꯩ ꯍꯧꯔꯝꯒꯦ, ꯑꯗꯨꯒ ꯂꯥꯞꯅ ꯌꯦꯡꯉꯨ ꯏꯁꯨꯗꯤ." "ꯍꯣꯏ ꯄꯨꯄꯨ." "ꯑꯩꯅ ꯍꯤꯡꯂꯤꯉꯩꯁꯤꯗ ꯑꯩꯒꯤ ꯃꯍꯩꯁꯦ ꯑꯩꯒꯤ ꯏꯁꯨ ꯅꯨꯄꯤꯁꯤꯗ ꯂꯣꯏꯅ ꯇꯝꯕꯤꯔꯝꯂꯒꯦ." ꯇꯦꯕꯤꯒꯤ ꯃꯃꯥꯅ "ꯃꯣꯏ ꯃꯄꯥ, ꯅꯣꯏ ꯅꯄꯥꯁꯤꯅ ꯇꯧꯔꯤꯁꯤꯕꯨ ꯀꯔꯤꯅꯣ? ꯇꯥꯕ꯭ꯔꯣ? ꯃꯣꯏ ꯃꯄꯥ, ꯏꯆꯥ ꯅꯨꯄꯤꯗꯣ ꯑꯃꯨꯛꯇ ꯅꯄꯥꯗꯒꯤ ꯂꯧꯊꯣꯔꯛꯑꯣꯏꯃꯤ." "ꯑꯩꯈꯣꯏ ꯄꯥꯕꯁꯦ ꯀꯃꯥꯏꯅ ꯉꯥꯡꯅꯒꯗꯕꯅꯣ ꯈꯪꯗꯦ꯫ ꯑꯉꯥꯡꯁꯤꯗꯕꯨ ꯃꯥꯅ ꯚꯨꯠ ꯁꯥꯟꯅꯕꯁꯤꯕꯨ ꯌꯦꯡꯍꯜꯂꯤꯁꯤꯕꯨ ꯑꯁꯤꯅ ꯂꯧꯕ ꯆꯪꯉꯨꯔꯒꯅ ꯊꯤꯅ ꯑꯃꯨꯛ ꯆꯩꯔꯛꯀꯗꯧꯔꯤꯕꯅꯤ꯫ ꯅꯪꯗꯤ ꯑꯗꯨꯃꯥꯏꯅ ꯑꯗꯨꯝ ꯍꯥꯏꯔ ꯂꯩꯔꯣ꯫ ꯏꯆꯥꯗꯨꯗꯤ ꯅꯣꯡꯃ ꯅꯣꯡꯃꯒꯤꯅꯦ ꯚꯨꯠꯁꯨ ꯃꯥꯟꯁꯤꯜꯂꯛꯇꯧꯔꯦ, ꯃꯄꯨꯅ ꯇꯝꯕꯤꯗꯅ." "ꯃꯃꯥ, ꯌꯥꯔꯦꯗ." "ꯌꯥꯅꯤ ꯅꯪꯗꯤ꯫ ꯑꯉꯥꯡ ꯃꯆꯥꯗꯨꯗꯕꯨ ꯚꯨꯠ ꯁꯥꯟꯅꯕꯗꯨꯕꯨ ꯌꯦꯡꯍꯜꯂꯤꯁꯤꯕꯨ ꯀꯔꯝꯕ ꯃꯄꯨꯅꯣꯏꯃꯤ? ꯑꯩꯗꯤꯅꯦ ꯈꯣꯏꯗꯧꯁꯦ ꯁꯨꯝ ꯁꯥꯎꯅꯤꯡꯉꯛꯀꯗꯧꯔꯦꯗ ꯑꯩ꯫ ꯁꯨꯃꯥꯏꯅ ꯁꯨꯝ ꯇꯧꯗꯣꯏ ꯑꯣꯏꯔꯗꯤ ꯑꯩ ꯏꯄꯥꯝꯗ ꯑꯉꯥꯡꯁꯤ ꯄꯨꯔꯒꯅꯦ ꯆꯠꯆꯈꯤꯁꯅꯤꯀꯣ, ꯍꯥꯏꯕꯤꯗꯦ ꯍꯥꯏꯅꯤ." ꯇꯦꯕꯤꯒꯤ ꯃꯃꯥꯒ ꯃꯄꯥꯒꯗꯨ ꯏꯁꯧ ꯂꯥꯡꯅꯔꯝꯃꯤ꯫ ꯁꯣꯝꯗꯅ ꯏꯕꯣꯄꯤꯁꯛꯅ ꯚꯨꯠ ꯁꯥꯟꯅꯗꯨꯅ ꯃꯃꯥꯟꯅꯕꯗꯨꯒꯤ ꯃꯌꯨꯝꯗ ꯚꯨꯠ ꯊꯥꯖꯤꯜꯂꯝꯃꯤ꯫ ꯃꯃꯥꯟꯅꯕꯗꯣ ꯑꯗꯨꯃꯛ ꯈꯪꯉꯤ ꯚꯨꯠ ꯊꯥꯖꯤꯜꯂꯛꯂꯤꯕꯁꯤ ꯀꯅꯥꯅꯅꯣ ꯍꯥꯏꯕ꯫ ꯑꯗꯨꯅ ꯂꯥꯏ ꯇꯤꯟ ꯈꯣꯏꯔꯝꯗꯨꯅ ꯈꯣꯏꯖꯨ ꯂꯩꯈꯥꯝ ꯊꯥꯗꯣꯛꯇꯨꯅ ꯚꯨꯠꯅ ꯉꯝꯗꯅꯕ ꯌꯥꯝ ꯀꯟꯅ ꯍꯣꯠꯅꯖꯗꯨꯅ ꯂꯩ꯫ "ꯍꯌꯦꯡ ꯑꯃꯨꯛ ꯈꯪꯅꯤꯗꯅ ꯏꯕꯣꯄꯤꯁꯛ ꯅꯪꯕꯨꯗꯤ꯫ ꯃꯃꯥꯡꯗ ꯑꯃꯨꯛ ꯂꯦꯟꯅꯗꯨꯅ ꯈꯣꯏꯗꯧ ꯊꯤꯠꯍꯟꯒꯦ ꯍꯥꯏꯕ? ꯚꯨꯠꯀ ꯊꯥꯖꯤꯜꯂꯛꯇꯅ ꯇꯧꯔꯤ." "ꯑꯩꯗꯤ ꯀꯤꯕꯅ ꯌꯥꯗ꯭ꯔꯦꯗ꯫ ꯑꯁꯨꯛ ꯑꯅꯝ ꯀꯟꯕ ꯃꯤꯁꯤꯕꯨ ꯀꯔꯤꯅꯣ? ꯍꯧꯈ꯭ꯔꯦ ꯂꯣꯏꯈ꯭ꯔꯦ, ꯏꯆꯥ ꯏꯁꯨ ꯐꯪꯅꯔꯦ꯫ ꯑꯗꯨꯒꯤ ꯃꯊꯛꯇ ꯁꯤꯗꯧꯕꯁꯨ ꯀꯨꯏꯗ꯭ꯔꯕꯁꯤꯗ ꯑꯗꯨꯝ ꯋꯥꯔꯧꯗꯅ ꯁꯤꯡꯅꯗꯅ ꯂꯩꯔꯤꯁꯤꯕꯨ ꯅꯠꯇꯦ, ꯃꯥꯕꯨ ꯀꯌꯥꯃꯨꯛ ꯌꯥꯝ ꯅꯨꯡꯁꯤꯈꯤꯕ ꯖꯥꯠꯅꯣꯕ? ꯏ ꯀꯥꯔꯛꯇꯅꯅꯦ ꯃꯌꯨꯝꯗ ꯆꯠꯂꯒ ꯂꯩꯁꯤꯜꯂꯨꯗꯧꯔꯤꯅꯤ ꯌꯦꯡꯉꯨ." "ꯇꯥꯅꯤꯡꯗ꯭ꯔꯦꯍꯦ ꯅꯪꯁꯨ, ꯁꯥꯎꯅꯤꯡꯉꯛꯇꯅ ꯃꯄꯥꯅ ꯇꯨꯝꯍꯟꯖꯅꯤ ꯍꯅꯨꯕꯤ ꯅꯪ." "ꯉꯝꯖꯗ꯭ꯔꯦ ꯑꯗꯨꯗꯤ ꯏꯁꯨ ꯅꯨꯄꯥ ꯊꯥꯅꯤꯜꯒꯤ ꯃꯅꯥꯛꯇ ꯇꯨꯝꯂꯨꯁꯤꯔ ꯈꯪꯗꯦ꯫ ꯏꯁꯨ ꯊꯥꯅꯤꯜ ꯈꯛꯇꯅꯤ
ꯑꯉꯥꯡ ꯑꯣꯏꯔꯕꯁꯨ ꯀꯤꯒꯟꯗ꯭ꯔꯤꯕ ꯃꯔꯤꯡꯖꯦꯜ ꯈꯥꯔꯤꯕꯁꯦ? ꯏꯁꯨ ꯊꯥꯅꯤꯜꯁꯦ ꯆꯥꯎꯔꯝꯂꯕꯗꯤ ꯃꯥꯏꯕ ꯏꯄꯨ ꯄꯤꯁꯛꯁꯦ ꯈꯪꯒꯗꯕꯅꯤꯍꯦ꯫ ꯃꯌꯨꯝꯗ ꯆꯠꯍꯜꯂꯒ ꯏꯄꯨ ꯄꯤꯁꯛꯇꯣ ꯇꯞ ꯇꯥꯕ ꯃꯈꯩ ꯐꯨꯗꯠꯍꯟꯒꯗꯕꯅꯤ꯫ ꯏꯁꯨ ꯊꯥꯅꯤꯜꯅ ꯆꯥꯎꯕ ꯃꯇꯝꯗꯗꯤ 이반이 시르니다. 이반이도 나때 마이바이 부비석수 시르니. 호이니 아두수 쫌미니. 아두디 시중에 시다 이부비석세 이반이 상대나 쾌다우 tit 빠야바 tit 알람가다바니. 아두가 누미당다나 마이바이 부비석네 코이다목 붓 타질락라가 이반이목 옷바두니. asumna sum haukhibana chahi kaya mahaukhre ibo bisakna masu tebida magi mahisingdu loina tambirami aduga mapu ibo bisakna mamanabada but thajinbagi maramsu hairami somdu sum mamanabaduna masu thanilda ibo bisakna but thajilakpagi maramsingdu hairamlaga mapu maboksingdu ahal oirakpana loina sina khirami moina sikhrabasu tebidi haujiksu thanilgi imungbu nusijre thanildi kaukre Hujikti Debi Mari Thanil Pakang Laisa Haibadu Oire Debi gi mamana Debi Laone Nalingai Stay Maga Kulgi Pupridagi Ising Holurasine Kari Dorgi Nangbo Napugi Gaduda Imahana Chatpa Horamu Ailagi Masigi Ngangse Mapugi Tawaido Changhorabra Kangdeda Mapugi Kasida Layeba Ha mayum panba khangdadana bisase chanupise ai ima chatlamage ko nangsu konda puraga thuna lao hoi ma debi ising kon paiduna mamagi matungda inarai lambida thanilsu mamanaba amaga lai debina aigi pupuge hitnabagi masuse amuk thingnarini maya hi gatanaba yengingdabna nari kari masigi pisina asuk sauna ngondi yengaisina Aina monganda kari torugoino masaksina thiradi phai I karaktana pharaga agi nupi oini ko mamanabaduna nangsu mawong amanine haurunu ko masi nupise mapugi mahi kai magonda loina tambirame haibani horena amuk bhut ka thajilakani bhut thajilagana bhut ka maga pulap pharidana mamanabaduna maru nangni ngang masinaba Debina, muya nise. Aigi tungdagi inara nui shibu, engonda laknay zalo. Nuya nigise, engonda basi triba kaiduro. Nuya nina, aigi tungda inaraga, aigi maramda wari sanaraga, nayaki galido. Ay loina kangbazani. Nang kari oidana inadoiba, aduga, lambi shibu nangirane. Thanil na hairakbani, mamanabaduna. Sida, sana masalisisu, nang natungin igay na amuk saurini ko. 미디 파스나 우시트레네 호렌 강미드나 두디 타닐나 뭇 아무 타질락도이로 나푸두수 얌 타질람다이네 코이다 노이나 푸나수시부 아토파 타바가 레이트라보 와리마타 사바 야레보 풋 타진도이데 떠올레시부 나티 뭇시부 노이 사가이 토프로 마마나바두나 야레 헤마루 데비시 갑도레 Thanilna nupi haisini kitang tawru nganglu ya ponte susut ete kapok taw lao maru masi nupi se kuina sum yengadi nusigi tawi marup nang sidiba ko Debina ai bu kap tawri kaina aduga kari ya puzigi da ai sinu sigi tawi kaina namani horin khangidana Debi ki mamana kaidawri bema nang namuk sarga laidubo nati Kanaga mo saunaragi minangbo Bima tabrima narisibo Debi ising soktuna mamana haiba waga kumda kai sauna satki aduga mamsilakpa ngaiduna laikre Debi yum yobaga ising kono thamduna cha ising sasat loisinduna imungi miyoi kai saktuna pizato aduga mapugi gada sankre khangnidana aigi pupugi laman aina musing taridana hadasu mi usitaba masuda ima baba yumgi mi kaido mapana tholoktanaba hayuko haiba yadragana nasana saginara naini mamana bima kaidawduino nangsu napu angawbudo aduna torambado
ꯅꯪꯅ ꯑꯃꯨꯛ ꯇꯧꯗꯣꯔꯤꯔꯣ? ꯌꯥꯔꯣꯏ ꯌꯥꯔꯣꯏ, ꯏꯃꯥꯅ ꯌꯥꯔꯣꯏ ꯍꯥꯏꯔꯤꯁꯤꯅꯤꯀꯣ. ꯏꯃꯥ, ꯐꯃꯨꯡꯗ ꯆꯪꯂꯒꯅꯦ ꯇꯨꯃꯤꯟꯅ ꯇꯨꯝꯕꯤꯔꯨꯔꯣ. ꯅꯆꯥꯅ ꯇꯧꯕ ꯊꯕꯛꯇꯤ ꯊꯤꯡꯉꯛꯀꯅꯨ. ꯑꯩ ꯑꯉꯥꯡ ꯅꯠꯇ꯭ꯔꯕꯅꯤ. ꯑꯗꯨꯅ ꯑꯩꯅ ꯇꯧꯔꯤ ꯊꯕꯛꯁꯦ ꯑꯩꯅ ꯃꯨꯟꯅ ꯈꯪꯏ. 이비에마 ꯅꯪꯁꯦ ꯅꯨꯄꯤꯅꯤꯀ ꯍꯥꯏꯕꯁꯤꯕꯨ ꯀꯥꯎꯔꯕꯣ ꯍꯥ? ꯀꯔꯝꯕ ꯅꯨꯄꯤꯅ ꯅꯪꯅ ꯇꯧꯔꯤꯕ ꯊꯕꯛꯇꯣ ꯇꯧꯅꯒꯦ ꯍꯥ? ꯅꯨꯄꯤ ꯑꯃ ꯑꯣꯏꯕꯒꯤ ꯐꯤꯖꯣꯜ ꯁꯦꯠꯇꯅ ꯏꯃꯨꯡ ꯋꯥꯏꯔꯝ ꯅꯥꯟꯍꯟꯗꯅ ꯂꯩꯕ ꯌꯥꯏ. ꯆꯥꯛ ꯏꯟꯁꯥꯡ ꯐꯪꯉꯤ, ꯐꯖꯅ ꯊꯣꯡꯕꯁꯨ ꯍꯩꯇꯦ. ꯅꯠꯇꯦ ꯅꯪꯕꯨ ꯅꯌꯨꯝꯅ ꯀꯩꯒ ꯄꯥꯜꯂꯔꯣꯏ ꯍꯥꯏꯔꯤꯕ꯭ꯔꯣ? ꯍꯥ? ꯍꯥꯏꯔꯤꯕ꯭ꯔꯩꯕ? ꯅꯄꯨ ꯑꯉꯥꯎꯕꯒꯤ ꯃꯇꯧ ꯂꯧꯗꯅ ꯃꯤꯒꯤ ꯌꯨꯝꯗ ꯕꯨꯠ ꯕ꯭ꯔꯦꯛ ꯊꯥꯖꯤꯜꯂꯒ ꯃꯤꯒꯤ ꯏꯃꯨꯡ ꯊꯨꯒꯥꯏꯒꯦ ꯍꯥꯏꯔꯤꯕ꯭ꯔꯣ ꯅꯪꯁꯨ? ꯇꯥꯅꯤꯡꯗ꯭ꯔꯦꯗꯀꯣ ꯏꯃꯥ. ꯅꯪ ꯁꯥꯎꯔꯛꯇꯅ ꯅꯪꯉꯣꯟꯗ ꯑꯣꯏꯅ ꯊꯥꯖꯤꯜꯂꯛꯁꯅꯤꯀꯣ. 이마 이비마, ꯀꯔꯤ ꯅꯨꯄꯤꯅꯦ ꯁꯤꯗꯤ? ꯃꯣꯏ ꯃꯄꯥ, ꯅꯆꯥꯅꯨꯄꯤꯅ ꯍꯥꯏꯔꯤꯁꯦ ꯇꯥꯕ꯭ꯔꯣ? ꯑꯣ ꯇꯥꯏꯌꯦ ꯇꯥꯏꯌꯦ. ꯇꯥꯔꯒ ꯆꯩꯒꯦ ꯉꯥꯡꯒꯦꯗꯤ ꯍꯥꯏꯕꯤꯗꯗꯅ ꯇꯨꯃꯤꯟꯅ ꯁꯨꯝ ꯂꯩꯕꯤꯔꯤꯁꯤꯕꯨ ꯀꯔꯤꯒꯤꯅꯣ ꯃꯣꯏ ꯃꯄꯥꯅ? ꯉꯥꯡꯂꯨꯔꯅꯨꯗ ꯃꯃꯥ. ꯃꯥꯅ ꯑꯄꯥꯝꯕꯁꯦ ꯑꯗꯨꯝ ꯇꯧꯖꯔꯁꯅꯤ. ꯀꯔꯤꯅꯣ ꯃꯣꯏ ꯃꯄꯥꯅ ꯍꯥꯏꯕꯤꯔꯤꯁꯤꯕꯣ? ꯅꯠꯇꯦ, ꯏꯆꯥꯁꯦ ꯌꯨꯝ ꯀꯩꯒ ꯑꯃꯠꯇ ꯄꯥꯜꯍꯟꯗꯕꯤꯗ ꯌꯨꯝꯁꯤꯗ ꯕꯨꯠ ꯁꯥꯟꯅꯍꯜꯂꯒ ꯑꯗꯨꯝ ꯂꯩꯍꯜꯂꯁꯤ ꯍꯥꯏꯕ꯭ꯔꯣ? ꯑꯗꯨꯅ ꯐꯔꯗ꯭ꯔꯕ ꯈꯪꯗꯦꯗ. 이사 대비는 떠올리비세 아시 우라가 아이기 이빠도 힝리보이다 칼리 아이디 삐레다고 아이디 삐레다고 아이다 파문데 상가네 tum자르라게다. ꯃꯃꯥꯗꯣ ꯏꯁꯧ ꯂꯥꯡꯗꯨꯅ ꯐꯃꯨꯡꯗ ꯆꯪꯈ꯭ꯔꯦ. ꯗꯦꯕꯤꯅ ꯃꯄꯨꯅ ꯂꯩꯔꯝꯕ ꯀꯥꯗ ꯆꯪꯗꯨꯅ ꯐꯤꯅ ꯁꯥꯕ ꯂꯥꯏꯙꯤ ꯑꯅꯤ ꯂꯧꯊꯣꯛꯇꯨꯅ ꯀꯔꯤ ꯀꯔꯤꯅꯣ ꯁꯣꯟꯕ ꯍꯧꯈ꯭ꯔꯦ. ꯁꯣꯝꯗꯅ ꯊꯥꯅꯤꯜꯒꯤ ꯃꯃꯥꯟꯅꯕꯗꯨ ꯃꯥꯒꯤ ꯀꯥꯗꯨ ꯂꯥꯏ ꯈꯨꯔꯨꯝꯗꯅ ꯊꯣꯡ ꯊꯣꯡꯅ ꯂꯣꯟꯁꯤꯟꯗꯅ ꯀꯥꯡꯈꯜ ꯀꯥꯗꯨ ꯆꯦꯠꯅ ꯌꯦꯝꯁꯤꯟꯖꯔꯒ ꯂꯥꯏ ꯈꯨꯔꯨꯝꯗꯨꯅ ꯐꯩꯖꯨꯞ ꯈꯨꯝꯖꯤꯟꯗꯨꯅ ꯂꯩꯈ꯭ꯔꯦ. ꯑꯗꯨꯒ ꯊꯥꯅꯤꯜꯗꯤ ꯀꯔꯤꯁꯨ ꯅꯆꯨꯡꯗꯅ ꯃꯄꯨꯅ ꯁꯤꯟꯅꯕꯤꯔꯝꯕ ꯂꯥꯏꯒꯤ ꯀꯥꯡꯖꯩꯗꯨ ꯂꯨꯈꯨꯝꯗ ꯊꯝꯗꯨꯅ ꯇꯨꯝꯂꯝꯃꯤ. ꯉꯥꯏꯍꯥꯛ ꯂꯩꯔꯒ ꯃꯃꯥꯟꯅꯕꯗꯨꯅ 이마, 바바, 기예, tumba 기예. bungo nang bukay daw rake ne. bungo, tabri mana kaurishibo. Mapana, hawgalaga mo tayo mo suda na mama. At talida, inglakan sida, ang sunat tabasibo. Ima, ay gigada ka na mo kutsa sa lagalay. Ima yam kiyawani. Ay wanda nogto na mo yeng lay mo. Ima, baba. kiye. Ima. Mama, amuk ta ko la kayim chone. Tachanu pas na harishibo, karino su khangde. Talida, singba. Umuyo pa na tumha ko la gayab tubo. Ima lae. Kara tu na lao ima. Sibo kanano, nuk la galay sibo. Taning de kari wano, kiba mayawi. May namduna, karay da mulay kre. Ima, kaino sikidubo. Moy mapalawo. Ay, pamungaro ni titla nini. Chomsila kanune. Katawrage nang namo. Ipungogi kada, mami sami ba, mi manok na pamawemi. Ay di kiba ni adre moy mapa. Manaka to, yang ko ung pa ihemi. Noy naman na sa sidi. Karay da no ne, mama nang na haridubo. Ipungogi kada ni moy mapa. Ay di pajib manungda nongan ripo lay ni ay ki. Bunga. Mama, nang nahi ba chumi nahi? Nang si chong sila ba mapa? Ado sibu kaino, kanano hay mi? Nang kumlaga hang lutuo. Ima, baba, noya ni yampada ba ima ipani? Taning de he, pajib kumzilaga ne, tumini tumu. Lupa man da saradana. Somna Thanilgi yumdasu butna tamnaba haurammi. Haurini. Ngasaygi maninglay kay lisabi tebi juna but thachila imalini. Madui nupitubu sono ko chubajalo. Masaktu na tidana mayum pan makanglore da biwari di pay. Adu sunati. Maning mayaga se tamnari ba kay dunine. Hay, kanano ne he thong na may dubo numidang sida othok na ngawsin na kreda. Mama, thong kunam mapana tariba makhulsingse aykoi pabagi magani hingngida maninglay kaygi maibay pobisakna but thajilakpada tawbudugo chap manaida. Karino harisibu moy mapa nate amuk hawra jalaimi. Taleda yamna madogi haldubu siramdaida aykoi yumdaga but ka thanamba jalaimi. Masu nupi ama leibado mapudagibu mani henna haigum tawine. Masu nupidudi yam phai haidai ne
ꯃꯤꯒꯤ ꯐꯕ ꯌꯥꯝꯅ ꯇꯧꯕꯤ ꯀꯥꯏꯅ ꯑꯗꯨꯒ ꯃꯥꯗꯤ ꯑꯩꯈꯣꯏꯗ ꯀꯔꯤꯒꯤ ꯕꯨꯠ ꯊꯥꯖꯤꯜꯂꯛꯇꯣꯏꯅꯣꯅꯦ? ꯑꯗꯨꯗꯤ ꯈꯪꯗꯦ, ꯃꯄꯨꯅ ꯃꯁꯨ ꯅꯨꯄꯤꯗꯒ ꯍꯥꯏꯔꯝꯖꯥꯠꯂꯥ? ꯏꯁ, ꯌꯨꯝꯁꯦ ꯊꯣꯛ ꯊꯣꯛ ꯅꯣꯡꯕꯗꯧꯅꯒ ꯇꯧꯏꯅꯦꯍꯦ ꯃꯃꯥ. ꯑꯩꯗꯤꯅꯦ ꯌꯥꯝ ꯇꯜꯂꯦꯗ ꯃꯄꯥ. ꯅꯪ ꯍꯧꯒꯠꯂꯒ ꯈꯣꯏꯖꯨ ꯂꯩꯈꯥ ꯃꯅꯥꯗꯣ ꯑꯃꯨꯛꯇ ꯃꯩ ꯆꯨꯔꯛꯀꯦꯔꯣ ꯃꯃꯥ? ꯉꯝꯗ꯭ꯔꯦ, ꯅꯪ ꯍꯦꯛ ꯆꯨꯔꯨꯆꯣ. ꯏꯃꯨꯡꯒꯤ ꯃꯤꯈꯩ ꯀꯤꯕꯅ ꯊꯛ ꯊꯛ ꯅꯤꯛꯅꯔꯦ. ꯑꯗꯨꯕꯨ ꯊꯥꯅꯤꯜꯗꯤ ꯁꯥꯎꯔꯛꯂꯦ. ꯌꯦꯔꯥ, ꯃꯤ ꯎꯁꯤꯠꯇꯕ, ꯂꯥꯏꯒꯤ ꯀꯥꯡꯖꯩꯁꯤꯅ ꯚꯨꯠ ꯑꯣꯏꯅ ꯐꯨꯒꯦꯗ. ꯑꯩꯈꯣꯏ ꯑꯆꯧꯕꯔꯣ? ꯊꯣꯡ ꯍꯥꯡꯂꯤꯗꯨꯕꯣ? ꯑꯆꯧꯕ, ꯑꯆꯧꯕꯣ! ꯃꯆꯥ ꯑꯍꯜꯗꯨꯅ ꯀꯧꯔꯛꯈꯤꯅꯨꯕ, ꯁꯣꯝꯗ ꯀꯤꯕꯅ ꯂꯣꯏꯔꯀꯥꯟꯁꯤꯗ. ꯏꯆꯥ ꯌꯥꯏꯃ ꯑꯣꯏꯔꯝꯂꯅꯤ ꯑꯗꯨꯗꯤ. ꯃꯄꯥꯅ ꯍꯥꯏꯔꯛꯄꯅꯤ. ꯃꯃꯥꯅ, ꯊꯥꯅꯤꯜ, ꯊꯥꯅꯤꯜ ꯅꯪꯂꯣ ꯊꯣꯡ ꯍꯥꯡꯉꯤꯗꯨꯕꯣ? ꯏꯃꯥ, ꯒ꯭ꯌꯥꯟ ꯇꯥꯅ ꯇꯨꯝꯃꯨ, ꯅꯆꯥ ꯚꯨꯠ ꯇꯥꯟꯒꯦ. ꯑꯍꯥ. ꯊꯥꯅꯤꯜꯅ ꯃꯄꯥꯟꯗ ꯊꯣꯛꯇꯨꯅ ꯃꯩ ꯍꯧꯏ. ꯑꯗꯨꯒ ꯂꯥꯏꯒꯤ ꯀꯥꯡꯖꯩꯗꯨ ꯄꯥꯏꯔꯒ ꯃꯅꯤꯡ ꯃꯌꯥꯗ ꯀꯣꯏꯇꯥꯟ ꯇꯥꯜꯂꯤ. ꯇꯦꯕꯤꯅ, ꯀꯩꯅꯣ? ꯑꯩꯒꯤ ꯑꯃꯁꯤꯗꯤ ꯃꯅꯤꯡ ꯍꯜꯂꯤꯅ. ꯃꯁꯤ ꯑꯣꯏꯊꯣꯛꯄ ꯌꯥꯕ ꯍꯧꯅꯗꯦꯗ. ꯃꯣꯏꯗꯕꯨ ꯑꯃꯥꯏꯕ ꯑꯃꯥꯏꯕꯤ ꯑꯍꯩꯕꯒ ꯂꯩꯕ ꯆꯠꯂꯅꯤ. ꯑꯗꯨꯁꯨ ꯑꯩꯉꯣꯟꯗꯒꯤ ꯍꯦꯟꯅ ꯍꯩꯕ. ꯑꯃꯨꯛ ꯍꯜꯂꯤꯅꯦ. ꯐꯩ, ꯌꯦꯡꯅ ꯇꯥꯔꯦꯗꯅ ꯑꯗꯨꯗꯤ. ꯑꯁꯨꯝꯅ ꯑꯍꯤꯡꯗꯨꯃ ꯍꯧꯈꯤꯕ ꯈꯪꯍꯧꯗꯦ. ꯅꯣꯡꯉꯥꯜꯂꯒ ꯉꯔꯥꯡꯒꯤ ꯃꯇꯝꯗ ꯇꯦꯕꯤ ꯃꯃꯥꯒ ꯏꯁꯤꯡ ꯁꯣꯛꯄ ꯈꯨꯜꯒꯤ ꯄꯨꯈ꯭ꯔꯤꯗ ꯑꯃꯨꯛ ꯂꯛꯂꯝꯃꯤ. ꯑꯗꯨꯒ ꯊꯥꯅꯤꯜꯒꯤ ꯃꯃꯥꯟꯅꯕꯗꯨ ꯇꯦꯕꯤꯒ ꯊꯦꯡꯅꯩ. ꯃꯁꯤ ꯅꯨꯄꯤꯁꯤ ꯊꯦꯡꯅꯗꯣꯏꯁꯤ ꯇꯟꯈ꯭ꯔꯦꯗ. ꯑꯣꯏ, ꯉꯥꯏꯈꯣ, ꯅꯃꯥꯏꯒꯁꯨ ꯂꯣꯜꯂꯒ ꯆꯠꯀꯦ ꯇꯧꯔꯤ. ꯅꯪ ꯉꯔꯥꯡꯗꯤ ꯃꯤ ꯌꯥꯝ ꯎꯁꯤꯠꯇꯕꯒ ꯇꯧꯗꯥꯏꯅꯦ? ꯑꯩꯁꯤ ꯅꯨꯄꯤꯅꯤ ꯀꯥꯏꯅ. ꯉꯁꯤ ꯇꯧꯔꯣꯏꯗ꯭ꯔꯣ ꯍꯥ? ꯑꯩꯅ ꯅꯠꯇꯦꯍꯦ, ꯑꯩꯒꯤ ꯃꯔꯨꯞꯅꯅꯤ. ꯑꯩꯗꯤ ꯉꯔꯥꯡ ꯇꯨꯃꯤꯟꯅ ꯑꯗꯨꯝ ꯂꯩ ꯀꯩꯅꯣ. ꯚꯦꯃꯥ, ꯏꯁꯤꯡ ꯁꯣꯛꯂꯝꯃꯒꯦꯀꯣ, ꯁꯠ ꯁꯠ ꯂꯥꯛꯎ. ꯃꯤ ꯌꯥꯝ ꯎꯁꯤꯠꯇꯕ ꯅꯪꯒꯤ ꯃꯔꯨꯞꯇꯨꯗꯤ ꯉꯁꯤ ꯎꯗꯦꯅ. ꯃꯥ ꯉꯔꯥꯡ ꯅꯨꯃꯤꯗꯥꯡꯗꯩꯗꯤ ꯈꯨꯜꯗ ꯑꯃꯨꯛ ꯍꯟꯅ ꯊꯣꯛꯂꯔꯣꯏ ꯀꯥꯏꯅ ꯈꯜꯂꯝꯃꯅꯤꯅꯦ. ꯑꯗꯨꯗꯤ ꯑꯩꯗꯤ ꯈꯪꯗꯦꯍꯦ, ꯉꯁꯤꯒꯤ ꯃꯥꯒ ꯄꯨꯟꯗ꯭ꯔꯤ. ꯑꯗꯣ ꯑꯩ ꯆꯠꯂꯒꯦ. ꯅꯁꯛꯇꯨꯒ, ꯃꯇꯨꯡꯗ ꯃꯗꯨꯒꯤ ꯅꯨꯄꯥꯗꯨꯒꯅꯦ ꯇꯤꯟꯅꯒꯅꯨꯀꯣ. ꯇꯤꯟꯅꯔꯗꯤ ꯗꯁꯥ ꯇꯥꯕꯗꯣ ꯅꯪꯁꯨ ꯌꯥꯎꯖꯁꯅꯤ. ꯌꯥꯔꯦ, ꯆꯠꯂꯣ. ꯁꯤ ꯅꯨꯄꯤꯁꯦ ꯃꯤꯗꯤ ꯐꯖꯅ ꯎꯁꯤꯠꯇꯦꯍꯦ. ꯃꯃꯥꯟꯅꯕꯗꯨ ꯊꯥꯅꯤꯜꯒꯤ ꯃꯌꯨꯝꯗ ꯊꯥꯅꯤꯜ ꯍꯧꯕ ꯆꯠꯀꯦ ꯇꯧꯔꯝꯕꯅꯤ. ꯑꯗꯨꯕꯨ ꯇꯦꯕꯤ ꯀꯤꯕꯗꯒꯤ ꯃꯌꯨꯝꯗ ꯍꯟꯖꯤꯟꯈ꯭ꯔꯦ. ꯑꯁꯨꯝꯅ ꯅꯨꯃꯤꯠ ꯈꯔꯅꯤ ꯍꯧꯈ꯭ꯔꯦ. ꯇꯦꯕꯤ ꯃꯃꯤꯡ ꯌꯥꯝꯅ ꯆꯠꯄ ꯑꯃꯥꯏꯕꯤ ꯑꯃ ꯍꯥꯏꯕꯗꯨ ꯑꯣꯏꯔꯤ. ꯃꯤꯒꯤ ꯑꯋꯥ ꯑꯅꯥꯗ ꯃꯇꯦꯡꯁꯨ ꯌꯥꯝꯅ ꯄꯥꯡꯕꯅ. ꯇꯦꯕꯤꯕꯨ ꯃꯤꯑꯣꯏ ꯈꯨꯗꯤꯡꯅ ꯌꯥꯝꯅ ꯅꯨꯡꯁꯤꯅꯩ. ꯑꯗꯨꯕꯨ ꯇꯦꯕꯤꯅ ꯊꯥꯅꯤꯜꯒꯤ ꯁꯥꯒꯩꯁꯨ ꯊꯥꯅꯤꯜꯕꯨꯁꯨ ꯁꯨꯛꯅꯨꯡ ꯅꯨꯡꯁꯤꯔꯝꯗꯦ. ꯅꯣꯡꯃ ꯑꯃꯨꯛ ꯇꯦꯕꯤ ꯈꯨꯜꯒꯤ ꯂꯩꯔꯛ 3 ꯐꯥꯡꯕ ꯑꯃꯗ ꯂꯥꯏ ꯈꯨꯔꯨꯝꯂꯤꯉꯩ ꯊꯥꯅꯤꯜ ꯂꯧꯕꯨꯛꯇꯒꯤ ꯀꯥꯔꯛꯄꯗ ꯇꯦꯕꯤꯒ ꯑꯃꯨꯛ ꯊꯦꯡꯅꯔꯝꯃꯤ. ꯊꯥꯅꯤꯜꯅ, ꯀꯕꯣꯛ ꯈꯣꯏꯗꯨꯝꯒ ꯌꯥꯎꯏꯅꯤ. ꯆꯥꯛꯀ ꯂꯥꯝꯕꯒ ꯃꯥꯒꯤ ꯂꯥꯏꯁꯤꯕꯨ ꯈꯨꯔꯨꯝꯕ ꯂꯣꯏꯗꯕ ꯀꯌꯥꯝ ꯋꯥꯠꯂꯤꯖꯥꯠꯅꯣ? ꯉꯥꯏꯍꯥꯛ ꯉꯥꯏꯔꯒꯦ, ꯃꯥ ꯂꯣꯏꯕꯒ ꯆꯥꯅꯕ. ꯇꯦꯕꯤꯅ ꯂꯥꯏ ꯈꯨꯔꯨꯝꯕ ꯂꯣꯏꯗꯨꯅ ꯍꯧꯒꯠꯂꯛꯄꯗ ꯊꯥꯅꯤꯜꯗꯨ ꯃꯥꯒꯤ ꯃꯅꯤꯡꯗ ꯂꯩꯔꯝꯃꯤ. ꯂꯦꯞꯂꯒ ꯂꯩꯔꯝꯕꯗꯨ ꯎꯕꯗ ꯈꯪꯄ꯭ꯔꯦꯛ ꯈꯪꯏ. ꯏꯃꯥ! ꯅꯪꯁꯨ ꯀꯤꯕ ꯑꯣꯏꯔꯦ. ꯂꯥꯏ ꯈꯨꯔꯨꯝꯕ ꯂꯣꯏꯔꯕ ꯅꯠꯇ꯭ꯔꯣ? ꯑꯗꯨꯗꯤ ꯅꯪꯒꯤ ꯀꯕꯣꯛꯁꯦ ꯆꯥꯔꯒꯦ. ꯂꯐꯣꯏꯁꯨ ꯌꯥꯎꯏꯅꯤ. ꯑꯩꯗꯤ ꯎꯕꯨ ꯎꯗꯦ. ꯀꯩꯒꯤꯅꯣ ꯅꯪꯅ ꯂꯥꯏꯒꯤ ꯊꯥꯗꯣꯛꯂꯤꯕ ꯂꯐꯣꯏ ꯀꯕꯣꯛꯁꯦ ꯆꯥꯔꯤꯗꯤ? ꯅꯪꯒꯤꯗꯣ ꯃꯤ ꯎꯁꯤꯠꯇ꯭ꯔꯤꯔꯥ ꯍꯥ? ꯁꯤ ꯑꯣꯏꯔꯗꯤ ꯏꯁꯥꯁꯦ ꯈꯔ ꯀꯟꯈꯠꯂꯛꯄ ꯃꯥꯜꯂꯤꯍꯦ. ꯅꯪꯒꯤ ꯂꯐꯣꯏ ꯀꯕꯣꯛꯁꯦ ꯂꯥꯏꯅ ꯀꯩꯁꯨ ꯆꯥꯔꯣꯏꯅꯦ, ꯑꯩꯅ ꯅꯠꯇ꯭ꯔꯗꯤ. ꯑꯣ, ꯑꯩꯗꯤ ꯅꯪꯁꯦ ꯒ꯭ꯌꯥꯟ ꯇꯥꯔꯕꯣꯏꯅ ꯈꯜꯂꯨꯔꯦ ꯅꯍꯥꯟꯈꯩ ꯎꯗꯕꯗꯨꯗ. ꯑꯗꯨꯒ ꯅꯪꯗꯤ ꯒ꯭ꯌꯥꯟ ꯇꯥꯔꯝꯗ꯭ꯔꯤꯅꯦ. ꯍꯦꯟꯅ ꯃꯤ ꯎꯁꯤꯠꯇꯕ ꯍꯦꯜꯂꯝꯃꯤꯅꯦ ꯍꯥ? ꯐꯩ ꯐꯩ, ꯅꯪ ꯅꯨꯡꯉꯥꯏꯅꯤꯗꯅ. ꯚꯨꯠ ꯑꯃꯨꯛ ꯊꯥꯖꯤꯜꯂꯛꯇꯣꯏꯔꯣ? ꯇꯧꯔꯨꯅꯨ ꯇꯧꯔꯨꯅꯨ, ꯑꯍꯜꯈꯩ ꯇꯨꯝꯕ ꯌꯥꯗꯦꯕ. ꯅꯪꯒꯤ ꯚꯨꯠꯇꯨꯅꯕ ꯂꯥꯡꯕꯗ ꯑꯃꯨꯛ ꯇꯣꯏꯕ. ꯅꯪꯕꯨ ꯅꯁꯛꯁꯨ ꯊꯤꯕ ꯅꯠꯇꯦ. ꯑꯩꯅ ꯄꯥꯝꯅ ꯌꯦꯡꯕꯩꯔꯥ? ꯑꯗꯨꯝ ꯐꯖꯔꯤꯕꯅꯤ. ꯅꯪ ꯚꯨꯠꯀ ꯇꯤꯟꯅꯕ ꯇꯣꯛꯑꯣꯅꯦ. ꯑꯗꯨꯒꯤ ꯁꯔꯨꯛ ꯑꯩꯒ ꯇꯤꯟꯅꯁꯤ. ꯋꯥꯔꯤ ꯅꯨꯡꯉꯥꯏꯕ ꯅꯨꯡꯁꯤꯕ ꯂꯤꯕꯤꯒꯦ. ꯏꯔꯣꯏ ꯇꯣꯡꯍꯟꯗꯨꯅ ꯀꯣꯏꯕꯁꯨ ꯄꯨꯕꯤꯒꯦꯅꯦ. ꯇꯦꯕꯤꯅ, ꯅꯪ ꯁꯥꯎꯔꯒ ꯆꯠꯈ꯭ꯔꯦꯅꯦ. ꯑꯣꯏ, ꯅꯪꯒꯤ ꯚꯨꯠꯇꯣ ꯈꯔ ꯀꯤꯕ ꯖꯥꯠ ꯊꯤꯕ ꯅꯠꯇ꯭ꯔꯗꯤ ꯊꯥꯔꯛꯀꯅꯨꯀꯣ. ꯃꯆꯥ ꯃꯁꯨꯗꯨ ꯊꯥꯔꯛꯑꯒ ꯇꯨꯝꯕ ꯌꯥꯗꯦ. ꯑꯁꯤ ꯂꯩꯁꯥꯕꯤꯁꯦ ꯁꯨꯝ ꯌꯦꯡꯉꯗꯤ ꯅꯨꯡꯁꯤꯕ ꯑꯃ ꯍꯦꯛꯇ ꯐꯥꯎꯔꯛꯄ. ꯇꯦꯕꯤꯗꯤ ꯃꯩ ꯍꯧꯔꯒ ꯁꯥꯎꯔꯒ ꯆꯠꯈ꯭ꯔꯦ. ꯊꯥꯅꯤꯜꯁꯨ ꯂꯐꯣꯏ ꯆꯥꯗꯨꯅ ꯌꯨꯝꯗ ꯍꯟꯈ꯭ꯔꯦ. ꯇꯦꯕꯤꯅ, ꯏꯃꯥ!
ꯇꯥꯕ꯭ꯔꯣ ꯏꯃꯥ? ꯀꯩꯅꯣ ꯏꯕꯦꯝꯃ ꯑꯗꯨ ꯀꯟꯅ ꯂꯥꯎꯔꯤꯗꯨꯕꯣ? ꯀꯔꯤ ꯇꯧꯔꯒꯦ ꯍꯥꯏꯌꯣ? ꯆꯥꯛ ꯉꯟꯅ ꯂꯣꯏꯁꯤꯟꯁꯤ. ꯏꯪꯈꯣꯜ ꯅꯨꯡꯒꯤ ꯑꯉꯥꯡꯈꯩꯁꯨ ꯑꯍꯜꯈꯩꯁꯨ ꯌꯨꯝꯗꯒꯤ ꯍꯦꯟꯗꯅꯕ ꯍꯥꯏꯌꯣ. ꯃꯤ ꯊꯕꯛ ꯇꯧꯒꯦ ꯉꯁꯤꯗꯤ. ꯃꯤꯅ ꯑꯩꯉꯣꯟꯗ ꯎꯁꯤꯠꯇꯕ ꯑꯩ ꯌꯥꯗꯦ. ꯌꯥꯗꯦ ꯍꯥꯏꯕꯁꯦ ꯈꯪꯍꯟꯒꯦꯕ. ꯇꯨꯡꯗꯒ ꯂꯦꯞꯄꯒ ꯈꯪꯍꯟꯗꯅ. ꯑꯗꯨꯁꯨ ꯑꯩꯒꯤ ꯂꯥꯏꯒꯤ ꯂꯐꯣꯏꯒ ꯀꯕꯣꯛꯀ ꯆꯥꯊꯣꯛꯄ. ꯅꯪ ꯈꯪꯅꯤꯡꯗꯅ ꯅꯪ. ꯀꯅꯥꯅ ꯈꯪꯍꯜꯂꯛꯏꯅꯣꯅꯦꯍꯦ ꯏꯆꯥꯗ? ꯑꯗꯨꯒꯁꯨ ꯂꯐꯣꯏ ꯀꯕꯣꯛꯁꯨ ꯀꯅꯥꯅ ꯆꯥꯊꯣꯛꯄꯤꯔꯤꯅꯣ ꯏꯆꯥꯒꯤꯕꯣ? ꯅꯠꯇꯦ, ꯅꯨꯄꯥꯔꯣ ꯅꯨꯄꯤꯔꯩꯃꯤ ꯏꯆꯥꯗ ꯈꯪꯍꯜꯂꯛꯏꯁꯤꯕꯣ? ꯅꯨꯄꯥꯅꯤ ꯏꯃꯥ. ꯃꯤ ꯌꯥꯝꯅ ꯎꯁꯤꯠꯇꯕ ꯅꯨꯄꯥ. ꯃꯄꯨꯁꯨ ꯌꯥꯝꯅ ꯐꯠꯇꯕꯅꯤ. ꯑꯗꯨꯏꯅꯦ ꯃꯁꯨꯁꯨ ꯐꯠꯇꯕꯗꯣ. ꯑꯗꯣ ꯉꯁꯤꯗꯤ ꯈꯪꯅꯤꯡꯗꯅ ꯃꯥ. ꯑꯗꯨ ꯀꯅꯥꯅꯣ ꯍꯥꯏꯕꯅꯤꯅꯦ? ꯇꯥꯔꯕꯣ ꯃꯣꯏ ꯃꯄꯥ? ꯂꯩꯕꯥꯛꯀꯥꯗꯣ ꯀꯣꯟꯅ ꯇꯧꯕꯤꯔꯣ. ꯅꯆꯥꯅꯨꯄꯤꯗ ꯅꯨꯄꯥ ꯑꯃꯅ ꯈꯪꯍꯜꯂꯛꯑꯦꯌꯦ. ꯑꯗꯨꯒ ꯑꯃꯨꯛ ꯏꯆꯥꯒꯤ ꯂꯥꯏꯒꯤ ꯂꯐꯣꯏ ꯀꯕꯣꯛꯀꯗꯣ ꯑꯃꯨꯛ ꯆꯥꯊꯣꯛꯄꯤꯈ꯭ꯔꯦꯌꯦ. ꯑꯦ, ꯀꯅꯥꯅꯣꯅꯦ ꯑꯗꯨꯕꯣ? ꯃꯀꯣꯛꯒ ꯆꯥꯛꯄꯖꯥꯠꯂꯣ ꯅꯨꯄꯥꯗꯨꯕꯣ? ꯏꯆꯥꯅꯨꯄꯤꯗꯒ ꯂꯛꯅꯗꯅ ꯇꯧꯔꯤꯗꯨꯕꯣ? ꯑꯩꯒꯤ ꯏꯆꯥꯒꯤ ꯄꯨꯟꯁꯤꯁꯤꯗ ꯅꯨꯄꯥ ꯀꯅꯥ ꯑꯃꯠꯇ ꯂꯛꯅ ꯄꯣꯟꯇꯦ. ꯕꯨꯠ ꯊꯥꯖꯤꯜꯂꯛꯀꯅꯤꯅ ꯀꯤꯗꯅ. ꯅꯠꯇꯦ ꯃꯥꯕꯨ, ꯑꯩꯒꯤ ꯏꯆꯥꯅꯨꯄꯤꯒꯤ ꯕꯨꯠ ꯃꯌꯥꯝ ꯑꯃ ꯂꯩꯒ ꯍꯥꯏꯕꯁꯤꯕꯨ ꯈꯪꯗꯕ ꯖꯥꯠ ꯂꯩꯕ. ꯑꯗꯣ ꯃꯃꯥ, ꯅꯆꯥꯅꯨꯄꯤꯗ ꯅꯨꯄꯥꯅꯒ ꯂꯛꯅꯗꯅ ꯇꯧꯏ. ꯃꯁꯤ ꯇꯥꯕꯁꯤ ꯅꯪꯕꯨ ꯌꯥꯝꯅꯒ ꯍꯔꯥꯎꯗ꯭ꯔꯣ? ꯑꯩꯗꯤ ꯑꯩꯒꯤ ꯏꯆꯥꯅꯨꯄꯤꯁꯦ ꯃꯌꯨꯝ ꯄꯥꯟꯕ ꯈꯪꯂꯔꯣꯏꯗ꯭ꯔꯅ ꯈꯟꯕꯗ ꯇꯨꯝꯕ ꯆꯥꯕꯒ ꯈꯪꯗ꯭ꯔꯕꯅꯤ ꯋꯥꯅꯦ. ꯃꯄꯥ, ꯅꯪꯒꯤ ꯋꯥꯗꯣ ꯅꯆꯥꯅꯨꯄꯤꯅꯒ ꯇꯥꯔꯗꯤ ꯗꯁꯥ ꯇꯥꯁꯅꯤꯀꯣ. ꯍꯥꯏꯕꯤꯗꯦ ꯍꯥꯏꯅꯤꯍꯦ. ꯅꯪ ꯑꯣꯏꯅ ꯑꯩꯒꯤ ꯈꯨꯠꯇ ꯗꯁꯥ ꯇꯥꯅꯤꯍꯦ ꯅꯨꯄꯤ. ꯑꯗꯨ ꯀꯅꯥꯅꯣ ꯏꯆꯥꯗ ꯈꯪꯍꯜꯂꯛꯏ ꯍꯥꯏꯔꯤꯕ ꯅꯨꯄꯥꯗꯨꯕꯣ? ꯃꯌꯥꯁꯤꯡꯗꯣ ꯏꯄꯥ ꯆꯠꯂꯒ ꯂꯣꯡꯅ ꯂꯣꯡꯅ ꯊꯨꯗꯦꯛꯀꯦꯅꯦ. ꯕꯦꯝꯃ, ꯅꯄꯥꯗ ꯑꯃꯨꯛꯇ ꯍꯥꯏꯈꯣ ꯅꯨꯄꯥꯗꯨ ꯀꯅꯥꯅꯣꯗꯣ. ꯏꯃꯥꯒ ꯄꯥꯕꯒ ꯌꯥꯎꯗ꯭ꯔꯁꯨ ꯌꯥꯅꯤ. ꯑꯩ ꯇꯧꯒꯦ. ꯇꯨꯝꯐꯝ ꯆꯥꯐꯝ ꯈꯪꯍꯜꯂꯣꯏꯒꯦ. ꯌꯨꯝꯗ ꯂꯩꯕ ꯉꯝꯗꯗꯅ ꯉꯥꯎꯗꯅ ꯆꯠꯍꯟꯒꯦ. ꯇꯦꯕꯤ ꯀꯅꯥꯅꯣ ꯍꯥꯏꯕꯁꯦ ꯈꯪꯍꯟꯒꯦ. ꯑꯗꯣ ꯅꯨꯄꯥꯗꯨ ꯀꯅꯥꯅꯣ ꯍꯥꯏꯕꯅꯤꯅꯦ. ꯏꯄꯥ ꯍꯣꯏꯁꯨ ꯃꯁꯛ ꯈꯪꯍꯧꯕ ꯌꯥꯏꯗꯅ. ꯇꯦꯕꯤꯅ ꯃꯃꯥꯒ ꯃꯄꯥꯒꯗ ꯊꯥꯅꯤꯜ ꯀꯅꯥꯅꯣ, ꯃꯄꯨꯅ ꯀꯅꯥꯅꯣ ꯍꯥꯏꯕꯗꯨ ꯁꯟꯗꯣꯛꯅ ꯁꯥꯎꯅ ꯇꯥꯛꯏ. ꯑꯣ, ꯏꯆꯥꯅꯨꯄꯤꯁꯤꯗꯤ ꯃꯄꯨꯒꯤ ꯂꯃꯟ ꯃꯈꯥ ꯆꯠꯊꯍꯧꯔꯤꯕ ꯑꯣꯏꯔꯦꯗꯅ. ꯑꯗꯣ ꯊꯥꯅꯤꯜ ꯍꯥꯏꯔꯤꯕ ꯄꯥꯈꯪꯗꯨꯗꯤ ꯃꯁꯥ ꯃꯎꯒ ꯌꯥꯝ ꯐꯕ, ꯁꯥꯎꯔꯗꯤ ꯃꯤ ꯂꯩꯈꯤꯗꯕ ꯖꯥꯠ ꯊꯤꯈ꯭ꯔꯕ ꯄꯥꯈꯪꯅꯤꯅꯦ. ꯏꯆꯥꯅꯨꯄꯤꯁꯦ ꯐꯥꯔꯒ ꯂꯧꯕꯤꯈꯤꯗꯅꯕ ꯃꯗꯨꯏ ꯅꯨꯄꯥꯗꯨꯒꯤ ꯃꯇꯧꯗꯨꯒ. ꯃꯣꯏ ꯃꯄꯥ, ꯀꯔꯤ ꯈꯟꯕꯤꯔꯤꯒꯦ ꯇꯨꯃꯤꯟꯅ ꯂꯩꯔꯤꯗꯨꯕꯣ? ꯑꯩ ꯌꯥꯎꯗ꯭ꯔꯕꯁꯨ ꯏꯆꯥꯅꯨꯄꯤꯅ ꯑꯗꯨꯝ ꯕꯨꯠ ꯊꯥꯖꯤꯜꯂꯒ ꯂꯛꯅꯖꯔꯁꯅꯤꯗ ꯅꯨꯄꯤ. ꯀꯩꯅꯣꯗ, ꯑꯗꯨꯒꯤ ꯑꯉꯥꯡ ꯅꯨꯄꯥ ꯃꯆꯥꯗꯣ ꯃꯤꯍꯨꯜ ꯑꯃ ꯇꯧꯕꯅꯤ. ꯃꯕꯨꯛꯄꯨꯗꯤ ꯐꯩꯕꯨꯗꯤ ꯍꯥꯏꯕꯅꯤ. ꯃꯥꯅ ꯏꯌꯥ ꯑꯣꯏꯔꯗꯤ ꯐꯅꯕꯨ ꯐꯅꯤꯅꯦ. ꯑꯁꯤ ꯅꯨꯄꯥꯁꯤꯗꯤꯕꯀꯣ. ꯏꯃꯥꯒ ꯄꯥꯕꯒ ꯀꯔꯤ ꯋꯥꯔꯤ ꯁꯥꯟꯅꯔꯤꯒꯦ? ꯑꯩ ꯄꯨꯄꯨꯒꯤ ꯀꯥꯗ ꯆꯪꯂꯒꯦ. ꯅꯣꯏ ꯊꯧꯁꯥꯗ꯭ꯔꯗꯤ. ꯍꯩ, ꯉꯥꯏꯈꯣꯍꯦ. ꯃꯁꯤꯅ ꯃꯔꯣꯜ ꯑꯃ. ꯃꯄꯥꯒꯕꯨ ꯉꯥꯡꯅꯒꯗ꯭ꯔꯥ, ꯃꯆꯥꯕꯨ ꯉꯥꯡꯅꯒꯗ꯭ꯔꯥ? ꯀꯣꯛꯀ ꯉꯥꯎꯏꯗ ꯑꯩ. ꯁꯥꯎꯔꯛꯇꯅꯅꯦ ꯏꯄꯥꯝꯗ ꯑꯣꯏꯅ ꯂꯩꯔꯨꯅꯤ ꯉꯁꯤ. ꯑꯩꯗꯤ ꯄꯦꯜꯂꯦꯗ. ꯃꯃꯥꯒꯕꯨ ꯉꯥꯡꯅꯒꯗ꯭ꯔꯥ, ꯃꯆꯥꯒꯕꯨ ꯉꯥꯡꯅꯒꯗ꯭ꯔꯥ? ꯁꯥꯎꯔꯛꯇꯅ ꯇꯨꯝ ꯂꯩꯊꯣꯛꯀꯅꯤꯀꯣ. ꯃꯌꯥꯝꯗꯨ ꯆꯥꯛ ꯆꯥꯅꯗꯨꯅ ꯃꯥꯒꯤ ꯃꯥꯒꯤ ꯐꯃꯨꯡꯗ ꯆꯪꯅꯈ꯭ꯔꯦ. ꯇꯦꯕꯤꯗꯤ ꯃꯄꯨꯒꯤ ꯀꯥꯗ ꯆꯪꯗꯨꯅ ꯃꯄꯨꯅ ꯁꯤꯟꯅꯔꯝꯕ ꯂꯥꯏꯁꯣꯟ ꯇꯤꯟꯁꯣꯟꯁꯤꯡꯗꯨ ꯑꯃꯨꯛ ꯄꯥꯔꯝꯃꯤ. ꯑꯗꯨꯒ ꯊꯦꯡꯖꯤꯜꯂꯛꯄꯒ ꯊꯥꯅꯤꯜꯒꯤ ꯌꯨꯝꯗ ꯇꯦꯕꯤꯅ ꯕꯨꯠ ꯊꯥꯖꯤꯜꯂꯝꯃꯤ. ꯑꯣ, ꯑꯃꯨꯛ ꯇꯧꯔꯤꯗꯣ. ꯃꯗꯨ ꯂꯩꯁꯥꯕꯤꯗꯨꯕꯨ ꯇꯟꯗ꯭ꯔꯥ ꯈꯪꯗꯦꯃꯤ. ꯆꯥꯛ ꯆꯥꯔꯒ ꯅꯨꯡꯉꯥꯏꯅ ꯐꯃꯨꯡꯗ ꯇꯨꯝꯂꯒ ꯂꯩꯕ ꯌꯥꯗꯕ꯭ꯔꯥ ꯈꯪꯗꯦꯃꯤ. ꯃꯌꯥꯝꯕꯅ, ꯏꯃꯥ! ꯃꯃꯧꯅ, ꯀꯩꯅꯣ ꯍꯧꯖꯤꯛꯀꯤꯗꯨꯕꯣ? ꯏꯃꯥ! ꯏꯃꯥ! ꯄꯥꯕ ꯇꯥꯕ꯭ꯔꯣ? ꯃꯄꯥꯅ ꯀꯩꯅꯣꯝ ꯂꯩꯔꯦ. ꯃꯃꯥ, ꯍꯧꯒꯠꯂꯨꯅꯦꯍꯦ. ꯅꯆꯥꯅꯨꯄꯥꯒ ꯅꯃꯧꯒꯅ ꯃꯄꯥꯟꯗ ꯀꯧꯕ ꯃꯥꯜꯂꯤꯅꯦ. ꯑꯩꯁꯨ ꯇꯥꯏꯌꯦ ꯀꯧꯔꯤꯗꯣ. ꯃꯣꯏ ꯃꯄꯥꯗꯁꯨꯅꯤ. ꯊꯣꯛꯂꯒ ꯑꯃꯨꯛꯇ ꯌꯦꯡꯉꯨ ꯆꯨꯕꯣ. ꯅꯪꯁꯤꯗꯤ. ꯑꯗꯨꯒ ꯃꯣꯏ ꯃꯇꯩ ꯃꯅꯥꯎꯁꯤꯅ ꯀꯔꯤꯒꯤꯅꯣ ꯍꯧꯖꯤꯛ ꯐꯥꯎꯕ ꯃꯄꯥꯟꯗ ꯂꯩꯔꯤꯁꯤꯅ? ꯃꯣꯏ ꯑꯅꯤꯁꯤꯕꯨ ꯀꯣꯠꯇꯒꯤ ꯐꯧꯒ ꯇꯧꯊꯣꯛꯏ ꯖꯥꯠ ꯂꯩꯕ. ꯊꯣꯛꯂꯒ ꯍꯦꯛ ꯌꯦꯡꯕꯤꯔꯨꯔꯣ ꯀꯩꯗꯧꯕꯒꯦ? ꯏꯃꯥ, ꯄꯥꯕ, ꯑꯃꯨꯛꯇ ꯊꯣꯛꯂꯛꯑꯣ ꯍꯥꯏꯕ. ꯊꯣꯡꯒꯥꯜꯗ ꯃꯃꯤꯠ ꯆꯐꯨꯃꯨꯛ ꯂꯥꯎꯕ ꯕꯨꯠ ꯑꯃ ꯂꯩꯔꯦ ꯍꯥꯏꯕ. ꯅꯣꯏ ꯑꯅꯤꯕꯨ ꯃꯄꯥꯟꯗ ꯀꯩꯗꯧꯔꯤꯅꯣ ꯍꯥꯏꯕ? ꯑꯉꯥꯡꯈꯩꯗꯣ ꯇꯨꯝꯂꯤꯕ꯭ꯔꯥ ꯍꯥ? ꯃꯃꯧ ꯅꯨꯄꯤꯗꯨꯅ, ꯇꯨꯝꯍꯧꯔꯤꯌꯦ ꯄꯥꯕ. ꯑꯗꯨ ꯄꯥꯕ, ꯊꯣꯡꯒꯥꯜꯗꯒꯤ ꯁꯤꯕꯨ ꯀꯔꯤꯅꯣ ꯍꯥꯏꯕ?
ꯀꯔꯥꯏꯗ ꯑꯃꯨꯛ ꯂꯩꯈ꯭ꯔꯒꯦ? ꯅꯨꯄꯤ, ꯏꯃꯨꯡꯗ ꯆꯪꯂꯛꯑꯣꯏ. ꯑꯩꯗꯤ ꯀꯤꯕꯅꯤ ꯌꯥꯗ꯭ꯔꯦ. ꯍꯣꯏ. ꯕꯥꯕꯥ, ꯑꯩꯈꯣꯏꯅꯤ ꯆꯪꯉꯛꯑꯦꯍꯦ. ꯑꯦ, ꯃꯄꯥꯟꯗ ꯑꯩꯁꯦ ꯀꯧꯊꯣꯔꯛꯑꯦ ꯑꯗꯨꯒ ꯃꯣꯏ ꯑꯅꯤ ꯆꯪꯈ꯭ꯔꯦꯅꯦꯍꯦ. ꯀꯌꯥꯗ ꯅꯥꯇꯩ ꯆꯥꯗ꯭ꯔꯤꯕ ꯏꯆꯥꯒ ꯏꯃꯧꯒꯅꯣ. ꯑꯗꯨꯒ ꯊꯣꯡꯒꯥꯜꯗ ꯀꯔꯤꯅꯣ ꯀꯔꯤꯝꯇꯕꯨ ꯂꯩꯕ ꯎꯗꯦꯗ. ꯇꯨꯝꯅꯤꯡꯕꯅꯁꯨ ꯂꯣꯏꯔꯦꯗ. ꯀꯩꯅꯣ, ꯑꯩꯒꯤ ꯅꯨꯄꯤꯁꯤꯅ ꯊꯣꯡꯁꯤꯃꯨꯛ ꯂꯣꯟꯁꯤꯟꯈ꯭ꯔꯕꯣ? ꯍꯩ ꯃꯃꯥ, ꯊꯣꯡꯁꯤ ꯑꯃꯨꯛꯇ ꯍꯥꯡꯉꯨꯅꯦ. ꯇꯥꯕ꯭ꯔꯥ ꯃꯃꯥ? ꯀꯅꯥꯅ ꯑꯃꯨꯛ ꯊꯣꯡ ꯂꯣꯟꯁꯤꯜꯂꯝꯃꯒꯦ? ꯃꯃꯥ, ꯊꯣꯡꯗꯨꯅ ꯍꯥꯡꯉꯨ. ꯑꯩꯒꯤ ꯂꯦꯡꯖꯨꯝꯗ ꯃꯗꯨ ꯆꯣꯝꯕ ꯑꯃꯗ ꯄꯥꯏꯔꯦꯅꯦꯍꯦ. ꯊꯣꯡ ꯍꯥꯡꯉꯨ. ꯊꯥꯅꯤꯜꯂꯨ ꯀꯧꯅꯦꯍꯦ ꯅꯪꯕꯣ. ꯊꯥꯅꯤꯜꯒꯤ ꯏꯃꯨꯡꯗꯨ ꯇꯝꯅꯕꯅ ꯂꯣꯏꯔꯦ. ꯃꯃꯥꯒ ꯃꯄꯥꯒꯁꯨ ꯊꯣꯡ ꯂꯣꯟꯁꯤꯜꯂꯝꯂꯒ ꯐꯃꯨꯡꯗ ꯂꯥꯎꯔꯒ ꯆꯦꯟꯁꯤꯟꯈ꯭ꯔꯦ. ꯊꯥꯅꯤꯜ ꯁꯥꯎꯕꯅ ꯃꯩ ꯍꯧꯈ꯭ꯔꯦ. ꯑꯗꯨꯅ ꯃꯥꯒꯤ ꯂꯥꯏꯒꯤ ꯀꯥꯡꯖꯩꯗꯨ ꯄꯥꯏꯗꯨꯅ ꯚꯨꯠ ꯇꯥꯟꯕ ꯍꯧꯔꯛꯂꯦ. ꯍꯟꯗꯛꯇꯤ ꯇꯦꯕꯤꯅ ꯍꯦꯟꯖꯤꯜꯂꯛꯄꯅ ꯊꯥꯅꯤꯜ ꯅꯨꯃꯤꯗꯥꯡꯗꯨꯃ ꯄꯣꯊꯥꯕ ꯐꯪꯂꯝꯗꯦ. ꯅꯣꯡ ꯉꯥꯟꯕꯅ ꯍꯥꯜꯂꯤꯅꯤ. ꯑꯩꯗꯤ ꯚꯨꯠ ꯇꯥꯜꯂꯤꯉꯩꯗ ꯉꯁꯤꯗꯤ ꯇꯨꯝꯕꯒꯤ ꯍꯦꯛ ꯐꯪꯗꯦꯗ. ꯃꯁꯤꯒꯤ ꯂꯥꯏ ꯁꯥꯟꯅꯕ ꯅꯨꯄꯤꯁꯦ ꯀꯃꯥꯏꯅ ꯉꯥꯡꯅꯅꯤ ꯑꯩꯗꯤ? ꯃꯥꯏꯗꯨꯕꯨ ꯑꯩꯅ ꯃꯥꯒꯤ ꯂꯥꯏ ꯈꯨꯔꯨꯝꯕꯒꯤ ꯂꯐꯣꯏ ꯀꯕꯣꯛꯇꯨ ꯆꯥꯔꯨꯕꯩ ꯑꯣꯏꯔ ꯖꯥꯠꯂꯣ? ꯑꯩꯕꯨ ꯂꯐꯣꯏ ꯀꯕꯣꯛꯁꯤꯡꯗꯨꯕꯨ ꯁꯤꯡꯉꯨꯕꯅ ꯐꯗꯣꯏ ꯖꯥꯠꯂꯥ? ꯇꯦꯕꯤꯅ ꯈꯪꯕ꯭ꯔꯥ ꯅꯪ? ꯃꯣꯏ ꯃꯄꯥ, ꯅꯆꯥꯅꯨꯄꯤꯁꯦ ꯄꯥꯕꯒꯤ ꯀꯥꯗ ꯑꯉꯥꯎꯕꯤꯗꯧꯅ ꯅꯣꯛꯂꯤꯁꯤꯕꯨ ꯀꯔꯤꯒꯤꯅꯣ ꯃꯤ? ꯃꯥꯅ ꯄꯥꯝꯂꯤꯗꯣ ꯐꯪꯂꯝꯃꯅꯤ. ꯑꯗꯨꯅꯅꯤ. ꯑꯩꯗꯤ ꯏꯆꯥꯅꯨꯄꯤꯒꯤ ꯃꯇꯧꯁꯤ ꯎꯔꯒ ꯑꯩꯒꯤ ꯄꯥꯕꯗꯣ ꯍꯦꯛꯇ ꯅꯤꯡꯁꯤꯡꯂꯛꯏ. ꯑꯗꯨꯅ ꯏꯆꯥꯁꯦ ꯅꯨꯡꯁꯤꯈ꯭ꯔꯦ. ꯑꯗꯨꯒꯅꯦ ꯃꯃꯥ, ꯅꯆꯥꯅꯨꯄꯤꯁꯦ ꯃꯌꯨꯝ ꯄꯥꯟꯕꯗꯤ ꯈꯪꯂꯔꯣꯏ. ꯑꯦ, ꯀꯔꯤꯅꯣ ꯑꯔꯣꯏꯕꯒꯤ ꯋꯥꯗꯨꯗꯤ? ꯅꯠꯇꯦ ꯃꯄꯥ, ꯅꯪꯒꯤꯗꯨꯕꯨ ꯅꯆꯥꯅꯨꯄꯤꯁꯦ ꯁꯤꯗꯔꯤꯔꯣ ꯊꯥꯒꯠꯂꯤꯔꯥꯏꯕ? ꯃꯃꯥ, ꯋꯥ ꯌꯥꯝꯅ ꯉꯥꯡꯀꯅꯨꯀꯣ. ꯀꯣꯛ ꯌꯥꯝ ꯁꯥꯏ. ꯑꯦ. ꯅꯨꯃꯤꯗꯥꯡ ꯋꯥꯏꯔꯝ ꯊꯥꯖꯗꯅ ꯊꯥꯅꯤꯜꯗꯨ ꯂꯐꯣꯏ ꯀꯕꯣꯛ ꯄꯨꯗꯨꯅ ꯇꯦꯕꯤꯒꯤ ꯌꯨꯝꯗ ꯂꯥꯛꯏ. ꯇꯦꯕꯤꯗꯤ ꯂꯥꯏ ꯈꯨꯔꯨꯝꯕꯒꯤ ꯌꯨꯝꯗ ꯂꯩꯔꯝꯗꯦ. ꯑꯗꯨꯅ ꯇꯦꯕꯤꯒꯤ ꯃꯃꯥꯒ ꯃꯄꯥꯒ ꯊꯥꯅꯤꯜꯒ ꯋꯥꯔꯤ ꯁꯥꯟꯅꯔꯝꯃꯤ. ꯇꯦꯕꯤꯒꯤ ꯃꯃꯥꯒ ꯃꯄꯥꯒꯅ ꯊꯥꯏꯅꯒꯤ ꯇꯦꯕꯤꯒꯤ ꯃꯄꯨ ꯃꯥꯏꯕ ꯏꯕꯣꯄꯤꯁꯛꯀ ꯊꯥꯅꯤꯜꯒꯤ ꯃꯄꯨꯒ ꯃꯔꯨꯞ ꯁꯥꯟꯅꯔꯤꯉꯩ ꯑꯃꯗꯤ ꯁꯥꯎꯅꯈꯤꯕꯒꯤ ꯋꯥꯔꯤ ꯄꯨꯝꯕ ꯂꯤꯗꯨꯅ ꯋꯥꯔꯤ ꯁꯥꯟꯅꯔꯝꯃꯤ. ꯊꯥꯅꯤꯜꯅ ꯑꯣ, ꯑꯗꯨꯅ ꯑꯣꯏꯇꯥꯔꯦ. ꯇꯦꯕꯤꯅ ꯍꯧꯖꯤꯛ ꯐꯥꯎꯕ ꯑꯩꯉꯣꯟꯗ ꯁꯥꯎꯔꯤꯕꯁꯤꯗꯤ. ꯇꯦꯕꯤꯒꯤ ꯃꯃꯥꯅ ꯕꯨꯡꯉꯣ, ꯁꯥꯎꯅꯨꯀꯣ. ꯅꯆꯥꯅꯨꯄꯤꯁꯦ ꯆꯥꯎꯔꯦ ꯍꯥꯏꯕꯩ ꯋꯥꯅꯤ. ꯋꯥꯈꯜꯗꯤ ꯑꯉꯥꯡꯒ ꯆꯞ ꯃꯥꯟꯅꯕꯅꯤ. ꯁꯤꯗꯁꯨ ꯉꯥꯡꯅꯕ ꯋꯥꯈ꯭ꯔꯖꯥꯠꯅꯤ. ꯃꯄꯥꯅ ꯑꯃꯨꯛ ꯑꯩꯒꯤ ꯄꯥꯕꯗꯨꯅ ꯏꯆꯥꯅꯨꯄꯤꯁꯤꯗ ꯏꯄꯥꯒꯤ ꯃꯍꯩꯗꯣ ꯂꯣꯏꯅ ꯇꯝꯕꯤꯔꯝꯗꯅ ꯏꯆꯥꯗ ꯆꯩꯗꯧꯕ ꯐꯥꯎꯕ ꯀꯤꯔꯕꯅꯤ. ꯃꯄꯥ ꯑꯩꯉꯣꯟꯗꯁꯨ ꯚꯨꯠ ꯊꯥꯖꯤꯜꯂꯛꯀꯗ꯭ꯔꯥ ꯍꯥꯏꯅ. ꯕꯥꯕꯥ, ꯑꯗꯨꯃꯥꯏꯅꯁꯨ ꯍꯥꯏꯕꯤꯅꯨꯗ. ꯇꯦꯕꯤꯗꯨ ꯌꯥꯝꯅ ꯐꯩ ꯍꯥꯏꯅ ꯃꯤꯁꯤꯡꯅ ꯌꯥꯝꯅ ꯅꯨꯡꯁꯤꯕꯅꯤ. ꯍꯣꯏ, ꯃꯥꯅ ꯑꯩꯈꯣꯏꯗ ꯁꯥꯎꯅꯤꯡꯕꯒꯤ ꯚꯨꯠ ꯄꯪꯊꯥꯗ ꯊꯥꯖꯤꯜꯂꯛꯄꯩ ꯋꯥꯅꯤ. ꯑꯗꯣ ꯏꯃꯥ, ꯕꯥꯕꯥ, ꯑꯩ ꯑꯃꯨꯛ ꯆꯠꯆꯔꯒꯦ. ꯃꯥ ꯑꯃꯨꯛ ꯂꯥꯛꯑꯗꯤ ꯁꯥꯎꯕꯅ ꯂꯣꯏꯔꯅꯤ. ꯇꯦꯕꯤꯁꯦ ꯅꯨꯡꯁꯤꯔꯝꯗ꯭ꯔꯗꯤ ꯈꯨꯜ ꯇꯥꯛꯂꯒꯕ ꯌꯨꯝꯒꯁꯦ ꯃꯩ ꯊꯥꯗꯅ ꯂꯣꯏꯔꯝꯂꯗꯕꯅꯤ. ꯆꯠꯂꯦ. ꯃꯃꯥꯒ ꯃꯄꯥꯒꯅ ꯍꯥ. ꯊꯥꯅꯤꯜ ꯆꯠꯈꯤꯕꯒ ꯇꯦꯕꯤ ꯍꯜꯂꯛꯏ. ꯊꯥꯅꯤꯜꯅ ꯄꯨꯔꯛꯂꯝꯕ ꯂꯐꯣꯏ ꯀꯕꯣꯛꯇꯨ ꯎꯕꯗ ꯃꯃꯥꯒ ꯃꯄꯥꯒꯗ ꯍꯪꯉꯤ. ꯃꯃꯥꯒ ꯃꯄꯥꯒꯅ ꯊꯥꯅꯤꯜ ꯂꯥꯛꯑꯝꯃꯤ ꯍꯥꯏꯅ ꯋꯥꯔꯤ ꯇꯧꯏ. ꯋꯥꯔꯤꯁꯦ ꯇꯥꯕꯗꯒꯤ ꯇꯦꯕꯤ ꯍꯦꯟꯅ ꯃꯩ ꯍꯧꯅ ꯁꯥꯎꯈ꯭ꯔꯦ. ꯃꯤ ꯎꯁꯤꯠꯇꯦ ꯍꯥꯏꯗꯨꯅ. ꯑꯗꯨꯅ ꯇꯦꯕꯤꯅ ꯊꯥꯅꯤꯜꯒꯤ ꯌꯨꯝꯗ ꯚꯨꯠ ꯊꯥꯖꯤꯟꯕ, ꯚꯨꯠ ꯁꯥꯟꯅꯕꯁꯤ ꯌꯥꯝ ꯇꯣꯏꯅ ꯇꯧꯕ ꯍꯧꯔꯛꯂꯝꯃꯤ. ꯊꯥꯅꯤꯜꯁꯨ ꯐꯥꯒꯤꯗꯒꯤꯃꯩ ꯍꯧꯗꯨꯅ ꯁꯥꯎꯈ꯭ꯔꯦ. ꯑꯗꯨꯅ ꯅꯣꯡꯃꯗꯤ ꯃꯁꯤ ꯅꯨꯄꯤꯁꯦ ꯑꯩꯈꯣꯏꯗ ꯚꯨꯠ ꯑꯃ ꯊꯥꯖꯤꯟꯅꯤꯡꯅ ꯃꯥꯜꯂꯦ. ꯐꯩ. ꯉꯁꯤꯗꯤ ꯚꯨꯠ ꯃꯄꯤꯁꯤ ꯐꯥꯔꯒ ꯑꯩꯒꯤ ꯌꯨꯝꯗ ꯆꯥꯛ ꯊꯣꯡꯍꯜꯂꯒ ꯊꯝ ꯇꯥꯔꯗꯅ. ꯃꯤ ꯎꯁꯤꯠꯇꯕꯅ ꯈꯪꯗꯅ. ꯕꯨꯡꯉꯣ, ꯊꯥꯅꯤꯜ ꯀꯔꯥꯏꯗꯅꯣ ꯑꯍꯤꯡꯁꯤꯗ ꯊꯣꯡ ꯍꯥꯡꯂꯒ ꯆꯠꯈ꯭ꯔꯤꯗꯨꯕꯣ? ꯊꯥꯅꯤꯜ, ꯃꯄꯥꯟꯗꯣ ꯚꯨꯠ ꯉꯥꯛꯇꯅꯤꯅꯦꯍꯦ. ꯆꯩꯈ꯭ꯔꯅꯨꯅꯦ ꯅꯪꯕꯣ. ꯈꯥꯝꯂꯨꯔꯅꯨꯗ ꯃꯃꯥ. ꯅꯆꯥ ꯊꯥꯅꯤꯜꯁꯦ ꯃꯩ ꯍꯧꯅ ꯁꯥꯎꯕ ꯃꯥꯜꯂꯦ. ꯃꯥꯅ ꯁꯥꯎꯗꯣꯛꯇꯨꯅ ꯁꯥꯎꯕꯁꯦ ꯀꯩꯅꯣꯃꯗꯤ ꯇꯧꯔꯗꯕꯅꯤꯀꯣ ꯃꯃꯥ. ꯊꯥꯅꯤꯜ ꯑꯍꯤꯡꯗꯨꯗ ꯇꯦꯕꯤꯒꯤ ꯌꯨꯝ ꯇꯥꯟꯅ ꯂꯥꯏꯒꯤ ꯁꯒꯣꯜꯗꯨ ꯄꯨꯗꯨꯅ ꯆꯠꯂꯝꯃꯤ. ꯇꯦꯕꯤꯒꯤ ꯌꯨꯝ ꯌꯧꯕꯒ ꯊꯥꯅꯤꯜꯅ ꯇꯦꯕꯤꯒꯤ ꯌꯨꯝꯗꯨ ꯈꯣꯡꯄꯥꯛꯅ ꯙꯝ ꯂꯥꯎꯅ ꯀꯥꯎꯕꯗꯨꯗ ꯊꯣꯡꯗꯨ ꯐꯛꯀꯥꯏꯔꯒ ꯙꯝ ꯂꯥꯎꯅ ꯇꯥꯏ.
ꯇꯦꯕꯤꯒꯤ ꯃꯃꯥꯒ ꯃꯄꯥꯒꯁꯤꯡꯗꯨ ꯈꯪꯄ꯭ꯔꯦꯛ ꯈꯪꯅ ꯍꯧꯒꯠꯂꯦ꯫ ꯊꯥꯅꯤꯜ ꯃꯃꯤ ꯁꯥꯃꯤ ꯑꯣꯏꯅ ꯂꯦꯞꯂꯒ ꯂꯩꯔꯝꯕꯗꯨꯗ ꯃꯄꯥꯒ ꯃꯃꯥꯒꯅ "ꯀꯅꯥꯅꯣ ꯅꯪꯕꯣ? ꯕꯨꯠ ꯂꯥꯏꯕ? ꯏꯆꯥꯅꯨꯄꯤꯒꯤ ꯕꯨꯠ ꯑꯃ ꯅꯥꯟꯊꯣꯔꯛꯄ ꯃꯥꯜꯂꯤꯅꯤ ꯁꯤꯗꯤ." ꯊꯥꯅꯤꯜꯅ "ꯇꯦꯕꯤ, ꯅꯪ ꯀꯔꯥꯏꯗ ꯂꯩ ꯍꯥ?" ꯃꯃꯥꯅ "ꯃꯤꯅꯤꯍꯦ ꯁꯤꯗꯤ." ꯃꯄꯥꯅ "ꯁꯤꯗꯤ ꯉꯁꯥꯏꯒꯤ ꯊꯥꯅꯤꯜꯗꯨꯅꯤꯅꯦ, ꯑꯩꯅ ꯈꯟꯕꯗꯣ ꯆꯨꯝꯗꯧꯔꯤꯗꯅ." "ꯏꯕꯨꯡꯉꯣ, ꯃꯥꯗꯤ ꯃꯄꯨꯒꯤ ꯀꯥꯗ ꯅꯥꯀꯟꯒꯤꯗꯣ ꯑꯗꯨꯗ ꯂꯩꯕꯅꯤꯍꯦ." "ꯀꯔꯤꯅꯣ ꯑꯃꯨꯛ ꯇꯥꯛꯎꯔꯤꯗꯨꯕꯨ ꯅꯪꯅ? ꯇꯨꯃꯤꯟꯅ ꯂꯩꯌꯨꯅꯦ, ꯃꯤꯒꯤ ꯌꯨꯝꯗ ꯕꯨꯠ ꯁꯨꯝ ꯊꯥꯖꯤꯜꯂꯒꯕꯨ ꯃꯤ ꯁꯥꯎꯔꯛꯑꯣꯏꯗ꯭ꯔꯣ ꯍꯥ? ꯈꯨꯟ ꯂꯩꯀꯥꯏ ꯇꯥꯛꯂꯗꯤ ꯑꯩꯈꯣꯏꯁꯦ ꯈꯨꯟꯗꯒꯤ ꯇꯥꯟꯊꯣꯛꯇꯣꯏꯅꯤ, ꯌꯨꯝ ꯃꯩ ꯊꯥꯗꯣꯏꯅꯤ, ꯅꯪ ꯈꯪꯗ꯭ꯔꯣ ꯍꯥ? ꯃꯁꯤꯗꯤ ꯈꯪꯗ꯭ꯔꯣ?" ꯇꯦꯕꯤ ꯊꯣꯡ ꯀꯥꯎꯕꯒꯤ ꯃꯈꯣꯜ ꯇꯥꯕꯗꯒꯤ ꯕꯨꯠ ꯁꯥꯟꯅꯕ ꯂꯣꯏꯁꯤꯟꯗꯨꯅ ꯆꯦꯟꯊꯣꯔꯛꯄꯗ ꯊꯥꯅꯤꯜꯅ ꯇꯦꯕꯤꯕꯨ ꯐꯥꯔꯒ ꯄꯨꯈꯤꯔꯝꯃꯤ꯫ ꯅꯣꯡꯉꯥꯟꯕꯒ ꯊꯥꯅꯤꯜꯒꯤ ꯃꯄꯥꯒ ꯑꯍꯜ ꯑꯅꯤꯃꯒ ꯂꯥꯛꯇꯨꯅ ꯃꯆꯥꯅꯨꯄꯤꯗꯨ ꯊꯥꯅꯤꯜꯗ ꯆꯦꯜꯂꯦ ꯍꯥꯏꯗꯨꯅ ꯍꯥꯏꯗꯣꯛꯄ ꯂꯥꯛꯂꯝꯃꯤ꯫ ꯇꯦꯕꯤꯒꯤ ꯃꯃꯥꯒ ꯃꯄꯥꯒꯁꯨ ꯌꯥꯔꯝꯃꯤ꯫ ꯑꯗꯨꯅ ꯇꯦꯕꯤꯅ ꯐꯅ ꯌꯥꯗ꯭ꯔꯁꯨ ꯂꯩꯀꯥꯏꯒꯤ ꯍꯩꯄꯥꯁꯥꯕꯤ, ꯃꯆꯤꯜ ꯇꯣꯡꯕꯤ, ꯃꯆꯤꯟ ꯇꯨꯝꯕꯤ ꯃꯧ ꯈꯔꯅ ꯇꯦꯕꯤꯕꯨ ꯊꯦꯝꯗꯨꯅ ꯌꯥꯍꯜꯂꯝꯃꯤ꯫ ꯑꯗꯨꯅ ꯊꯥꯅꯤꯜꯒ ꯇꯦꯕꯤꯒ ꯂꯨꯍꯣꯡꯂꯝꯃꯤ꯫ ꯃꯇꯝ ꯈꯔꯗꯤ ꯇꯦꯕꯤꯅ ꯊꯥꯅꯤꯜꯕꯨ ꯁꯥꯎꯔꯝꯃꯤ, ꯑꯗꯨꯕꯨ ꯊꯥꯅꯤꯜꯅ ꯇꯦꯕꯤꯕꯨ ꯌꯥꯝꯅ ꯂꯨꯅ ꯇꯧꯕꯤꯕꯗꯨꯗ ꯁꯨꯝ ꯅꯨꯡꯁꯤꯔꯛꯇꯨꯅ ꯍꯧꯖꯤꯛꯇꯤ ꯇꯦꯕꯤꯒ ꯊꯥꯅꯤꯜꯒ ꯌꯥꯝꯅ ꯅꯨꯡꯁꯤꯅꯔꯛꯇꯨꯅ ꯌꯥꯝ ꯅꯨꯡꯉꯥꯏꯅ ꯄꯥꯟꯃꯤꯟꯅꯈꯤꯔꯝꯃꯤ꯫